ꯍꯥꯏ, ꯑꯩꯒꯤ ꯃꯤꯡ ꯃꯦꯛꯁ ꯀꯧꯏ꯫ ꯑꯩ ꯁꯣꯁꯤꯌꯦꯜ ꯃꯤꯗꯤꯌꯥ ꯑꯃꯗꯤ ꯃꯄꯥꯟꯗ ꯀꯣꯏꯊꯣꯛꯄ ꯑꯣꯏꯅ ꯊꯣꯛꯂꯒ ꯂꯝꯂꯥꯟꯕ ꯂꯝꯂꯥꯟꯕꯤ ꯀꯌꯥꯒ ꯋꯥꯔꯤ ꯋꯥꯇꯥꯏ ꯁꯥꯟꯅꯕ ꯌꯥꯝ ꯄꯥꯝꯖꯕ ꯃꯤꯑꯣꯏ ꯑꯃꯅꯤ꯫ ꯅꯣꯡꯃꯗꯤ ꯑꯩꯒꯤ ꯏꯃꯥꯟꯅꯕ ꯑꯃꯅ ꯑꯣꯃꯦꯒꯜ ꯀꯧꯕ ꯁꯥꯏꯠ ꯑꯃ ꯍꯥꯏꯕꯤꯔꯝꯕꯗꯒꯤ ꯅꯨꯡꯇꯤ ꯅꯨꯃꯤꯠ ꯈꯨꯗꯤꯡꯒꯤ ꯑꯩ ꯃꯥꯂꯦꯝꯁꯤꯗ ꯂꯩꯕ ꯃꯤ ꯀꯌꯥ ꯑꯃ ꯑꯩꯒꯤ ꯑꯣꯏꯕ ꯑꯃꯗꯤ ꯃꯈꯣꯏꯒꯤ ꯑꯣꯏꯕ ꯋꯥꯔꯤ ꯁꯤꯌꯔ ꯇꯧꯅꯗꯨꯅ ꯃꯇꯝ ꯀꯌꯥ ꯃꯔꯨꯝ ꯂꯦꯜꯂꯤ꯫ ꯑꯗꯨꯕꯨ ꯃꯁꯤꯒꯤ ꯗꯨꯅꯤꯌꯥꯁꯤ ꯑꯩꯈꯣꯏꯅ ꯈꯜꯂꯤꯁꯤꯗꯒꯤ ꯁꯔꯨꯛ 100 ꯍꯦꯟꯅ ꯇꯣꯉꯥꯜꯂꯤ ꯍꯥꯏꯕ ꯑꯩꯅꯗꯤ ꯈꯪꯂꯨꯗꯦ꯫ ꯅꯣꯡꯃ ꯅꯨꯃꯤꯗꯥꯡ ꯑꯃꯒꯤ ꯋꯥꯔꯤꯅꯤ꯫ ꯃꯄꯥꯟꯗ ꯅꯣꯡ ꯀꯟꯅ ꯆꯨꯔꯝꯃꯤ꯫ ꯑꯩꯒꯤ PS5ꯇ GTA 5 ꯁꯥꯟꯅꯗꯨꯅ ꯂꯩꯔꯝꯃꯤ꯫ ꯑꯩꯒꯤ ꯔꯨꯝꯃꯦꯠ ꯕꯦꯅꯤ ꯉꯁꯤ ꯃꯌꯨꯝꯗ ꯍꯟꯈꯤꯕꯅ ꯑꯩ ꯏꯇꯣꯝꯇ ꯑꯣꯏꯔꯝꯃꯤ꯫ ꯆꯥꯎꯔꯕ ꯐ꯭ꯂꯦꯠ ꯑꯁꯤꯗ ꯑꯩ ꯏꯇꯣꯝꯇꯅꯤ ꯂꯩꯔꯤꯕꯁꯦ꯫ ꯁꯨꯝ ꯁꯨꯝ ꯒꯦꯝ ꯁꯥꯟꯅꯔꯝꯕꯗꯒꯤ ꯑꯩꯅ ꯑꯣꯃꯦꯒꯜꯗ ꯆꯪꯒꯦꯅ ꯈꯜꯂꯛꯈꯤ꯫ ꯁ꯭ꯇ꯭ꯔꯦꯟꯖꯔ ꯑꯃꯒ ꯀꯅꯦꯛ ꯑꯣꯏꯕ ꯉꯥꯏꯔꯤꯉꯩꯗ ꯑꯩ ꯋꯥꯁꯔꯨꯝ ꯆꯪꯊꯣꯛꯂꯨꯒꯦ ꯍꯥꯏꯗꯨꯅ ꯊꯣꯛꯂꯛꯈꯤ꯫ ꯉꯥꯏꯍꯥꯛꯀꯤ ꯃꯇꯨꯡꯗ ꯑꯩꯅ ꯆꯪꯂꯛꯄꯗ ꯀꯅꯦꯛ ꯑꯣꯏꯔꯗꯨꯅ ꯂꯩꯔꯝꯂꯦ꯫ ꯑꯩꯗꯤ ꯎꯕꯗ ꯈꯪꯄ꯭ꯔꯦꯛꯄꯨ ꯈꯪꯂꯨꯔꯦ꯫ ꯑꯆꯧ ꯑꯆꯧꯕ ꯃꯤꯠ ꯑꯅꯤꯈꯛ ꯑꯩꯒꯤ ꯁ꯭ꯀ꯭ꯔꯤꯟꯗꯨꯗ ꯆꯣꯡꯊꯣꯔꯛꯄꯒꯨꯝ ꯌꯦꯡꯂꯗꯨꯅ ꯂꯩꯔꯝꯃꯤ꯫ ꯋꯥꯎ, ꯀꯩꯅꯣ ꯇꯧꯔꯤꯗꯨꯅ? ꯍꯥꯏ꯫ ꯍꯥꯏ꯫ ꯅꯪꯒꯤ ꯅꯃꯤꯡ ꯀꯩ ꯀꯧꯒꯦ? ꯑꯩꯒꯤ ꯃꯤꯡ ꯃꯦꯛꯁ, ꯅꯪꯒꯤꯗꯤ? ꯑꯩꯒꯤ ꯃꯤꯡ ꯑꯦꯟꯊꯅꯤ, ꯖꯦꯛꯁꯟꯚꯤꯂꯦꯗꯒꯤ꯫ ꯀꯩꯅꯣ ꯍꯧꯖꯤꯛꯀꯤ ꯃꯈꯣꯜꯗꯨꯅ? Hey guys, Rummy Circle is back with amazing offers and rewards for limited period. Rummy Circle is very safe and 100% legal gaming app to show your skills, on which you can play Rummy game and win cash. Rummy Circle ꯁꯦ ꯌꯥꯝꯅ ꯁꯦꯐ ꯑꯃꯗꯤ ꯁꯦꯀ꯭ꯌꯣꯔ ꯑꯣꯏꯕ ꯑꯦꯞ ꯑꯃꯅꯤ, where you can find more than 1 crore active players. So, rummy ꯒꯦꯝꯁꯦ ꯁꯥꯟꯅꯕ ꯍꯩꯔꯒꯗꯤ ꯁꯥꯟꯅꯕꯤꯌꯣ, ꯑꯗꯨꯒ ꯁꯦꯜ ꯃꯌꯥꯝ ꯑꯃ ꯇꯥꯟꯕꯤꯔꯣ꯫ ꯑꯗꯨꯒ ꯅꯪꯅ ꯍꯩꯇ꯭ꯔꯤꯕ ꯑꯣꯏꯔꯒꯗꯤꯀꯣ, ꯃꯈꯣꯏꯁꯤꯗ ꯄ꯭ꯔꯦꯛꯇꯤꯁ ꯇꯧꯅꯕ ꯒꯦꯝ ꯃꯌꯥꯝ ꯑꯃ ꯌꯥꯎꯏ, ꯃꯗꯨꯗ ꯇꯝꯕꯤꯕꯁꯨ ꯌꯥꯒꯅꯤ꯫ ꯑꯗꯨꯅ ꯀꯦꯁ ꯒꯦꯝꯁ ꯃꯌꯥꯝꯁꯦ ꯁꯥꯟꯅꯔꯒ ꯅꯪ ꯄꯩꯁꯥ ꯃꯌꯥꯝ ꯑꯃ ꯐꯪꯒꯅꯤ꯫ ꯔꯃꯤ ꯁꯔꯀꯜꯗ ꯌꯥꯝ ꯁꯦꯐ ꯑꯣꯏꯕ ꯐꯦꯁꯤꯂꯤꯇꯤ ꯃꯦꯊꯣꯗꯁ ꯈꯔꯁꯨ ꯐꯪꯉꯤ꯫ ꯍꯥꯏꯔꯕꯗ, ꯏꯄꯦ ꯗꯤꯄꯣꯖꯤꯠ ꯑꯦꯚꯥꯏꯂꯦꯕꯜ ꯑꯣꯏ꯫ ꯃꯁꯤꯗ ꯅꯪꯅ ꯄꯦꯇꯤꯑꯦꯝ ꯑꯣꯏꯒꯦꯔꯥ, ꯐꯣꯟꯄꯦ ꯑꯣꯏꯒꯦꯔꯥ, ꯀ꯭ꯔꯦꯗꯤꯠ ꯅꯠꯇ꯭ꯔꯒ ꯗꯦꯕꯤꯠ ꯀꯥꯔꯗ ꯑꯣꯏꯒꯦꯔꯥ, ꯅꯪꯅ ꯗꯤꯄꯣꯖꯤꯠ ꯇꯧꯅꯤꯡꯕ ꯃꯇꯝꯗ ꯇꯧꯕꯤꯕ ꯌꯥꯒꯅꯤ꯫ And on your first deposit, you can get welcome bonus up to rupees 2000. Playing Rummy on Rummy Circle is very easy, and it runs very smoothly on the phone. You can see it yourself on the screen. So guys, you can download now from the link given in the description box. And by registering on your first deposit, you can get up to rupees 2000 welcome bonus. So ma'am, play Rummy and win cash. This game is subject to financial risk. Requested to play with your own responsibility and knowledge. ꯀꯩꯁꯨ ꯅꯠꯇꯦ, ꯑꯩꯒꯤ ꯍꯨꯏꯗꯨꯅꯤ, ꯂꯨꯁꯤ꯫ ꯑꯣ, ꯐꯔꯦ, ꯑꯗꯣ ꯅꯪꯒꯤ ꯔꯨꯝꯗꯣ ꯑꯗꯨꯛ ꯌꯥꯝ ꯕ꯭ꯂꯨ ꯑꯣꯏꯔꯤꯕꯗꯣ ꯀꯔꯤꯒꯤꯅꯣ? ꯂꯥꯏꯠ ꯑꯁꯤꯅ ꯑꯩꯒꯤ ꯋꯥꯈꯜꯕꯨ ꯏꯪꯍꯜꯂꯤ꯫ ꯑꯩ ꯅꯧꯅ ꯕ꯭ꯔꯦꯛꯑꯞ ꯑꯣꯏꯕꯒꯤ ꯃꯔꯝꯅ ꯑꯩꯒꯤ ꯅꯨꯄꯤꯗꯣ ꯑꯩꯉꯣꯟꯗ ꯊꯥꯗꯣꯛꯑꯒ ꯆꯠꯈꯤꯕꯒꯤ ꯑꯩ ꯌꯥꯝꯅ ꯗꯤꯄ꯭ꯔꯦꯁ ꯑꯣꯏꯅ ꯂꯩꯕꯅꯤ꯫ ꯑꯗꯨꯅ ꯑꯩ ꯃꯌꯥꯝꯒ ꯑꯣꯃꯦꯒꯥꯗ ꯋꯥꯔꯤ ꯁꯥꯟꯅꯔꯒ, ꯑꯗꯨꯗꯒꯤꯗꯤ ꯑꯩꯒꯤ ꯔꯨꯝꯁꯦ ꯕ꯭ꯂꯨ ꯀꯂꯔ ꯑꯣꯏꯍꯜꯂꯒ ꯑꯩꯒꯤ ꯋꯥꯈꯜꯁꯦ ꯏꯪꯕ ꯉꯝꯕ꯭ꯔꯥ ꯌꯦꯡꯉꯤꯅꯦ꯫ ꯅꯨꯄꯤ ꯍꯥꯏꯕꯁꯦ ꯑꯉꯛꯄꯅꯤ ꯅꯠꯇ꯭ꯔꯥ? ꯑꯣ, I am sorry. ꯀꯃꯥꯏ ꯀꯥꯏꯅꯈ꯭ꯔꯤꯅꯣ? ꯋꯥꯔꯤꯕꯨ ꯁꯨꯝ ꯇꯧꯕꯅꯤꯗ꯫ ꯑꯩꯈꯣꯏꯕꯥꯅꯤꯗꯣ ꯂꯤꯚꯤꯡ ꯔꯤꯂꯦꯁꯟꯁꯤꯞꯇ ꯏꯕꯥꯅꯤꯗꯣ ꯄꯨꯟꯅ ꯂꯩꯃꯤꯟꯅꯔꯝꯃꯤ ꯌꯨꯝꯗ꯫ ꯑꯗꯨꯒꯗꯤ ꯅꯣꯡꯃ ꯑꯌꯨꯛ ꯑꯃꯗ ꯃꯥꯅ ꯈꯜꯂꯛꯑꯦ, ꯃꯥꯒꯤ ꯑꯦꯛꯁ ꯕꯣꯏꯐ꯭ꯔꯦꯟꯒꯤ ꯃꯅꯥꯛꯇ ꯃꯥ ꯆꯠꯂꯅꯤ ꯍꯥꯏꯅ꯫ ꯑꯗꯨꯗꯒꯤꯗꯤ ꯃꯥꯅ ꯑꯩꯉꯣꯟꯗ ꯊꯥꯗꯣꯛꯑꯝꯃ ꯆꯠꯈ꯭ꯔꯦ꯫ ꯅꯨꯄꯤꯁꯤꯡꯁꯦ ꯑꯉꯛꯄꯅꯤ ꯅꯠꯇ꯭ꯔꯥ? ꯃꯣꯏꯁꯦ ꯌꯥꯝꯅ ꯁꯦꯜꯐꯤꯁ ꯑꯣꯏ꯫ ꯃꯣꯏ ꯃꯤꯒꯤꯗꯃꯛꯇ ꯈꯟꯗꯦ꯫ ꯅꯨꯄꯤ ꯄꯨꯝꯅꯃꯛꯇꯤ ꯇꯧꯗꯦꯗ ꯑꯗꯨꯃꯥꯏꯅꯗꯤ꯫ ꯅꯪꯁꯨ ꯑꯗꯨꯝ ꯑꯅꯧꯕ ꯑꯃ ꯊꯤꯔꯣ, ꯑꯣꯔ ꯅꯪ ꯋꯥꯈꯜꯗꯣ ꯌꯥꯡꯊꯣꯛꯅꯕꯗꯣ ꯀꯩꯁꯨ ꯈꯟꯖꯜꯂꯨꯅꯨꯗ꯫ ꯈꯟꯖꯟꯗꯕ? ꯈꯟꯖꯟꯗꯕ? ꯀꯔꯤꯒꯤ ꯈꯟꯖꯟꯗꯕ, ꯍꯥ? ꯑꯩ ꯃꯉꯣꯟꯗ ꯅꯨꯡꯁꯤꯔꯤꯅꯤ꯫ ꯑꯩ ꯃꯍꯥꯛ ꯅꯠꯇꯅ ꯑꯇꯣꯞꯄ ꯅꯨꯄꯤ ꯈꯟꯈꯤꯗꯦ꯫ ꯃꯥꯁꯨ ꯑꯩ ꯅꯠꯇꯅ ꯑꯇꯣꯞꯄ ꯅꯨꯄꯥ ꯈꯟꯐꯝ ꯊꯣꯛꯇꯦꯅ, ꯍꯥ? ꯑꯗꯨꯗꯤ ꯃꯥ ꯑꯩꯒ ꯄꯨꯟꯅ ꯂꯩꯐꯝ ꯊꯣꯛꯄꯅꯤ꯫ ꯃꯥ ꯑꯩꯒꯤ ꯅꯥꯛꯇ ꯂꯩꯐꯝ ꯊꯣꯛꯄꯅꯤ꯫ ꯃꯥ ꯑꯩꯒꯤꯅꯤ꯫ ꯍꯣꯏ, ꯆꯨꯝꯗꯤ ꯆꯨꯝꯃꯤ꯫ ꯐꯔꯦꯗ, ꯈꯪꯗꯦ ꯀꯩꯗꯤ ꯇꯧꯅꯤ, ꯍꯧꯖꯤꯛ ꯃꯥꯗꯤ ꯆꯠꯈ꯭ꯔꯦ꯫ ꯑꯗꯨꯒꯤ ꯋꯥꯔꯤꯗꯣ ꯇꯣꯛꯑꯣ, ꯐꯔꯦ꯫ ꯑꯗꯣ ꯅꯪꯒꯤꯗꯤ ꯒꯔꯜꯐ꯭ꯔꯦꯟ ꯂꯩꯇ꯭ꯔꯣ? ꯍꯧꯖꯤꯛꯐꯥꯎꯗꯤ ꯂꯩꯇ꯭ꯔꯤꯗ꯫ ꯑꯗꯣ ꯑꯩ ꯀ꯭ꯂꯥꯁꯇ ꯅꯨꯄꯤ ꯑꯃꯗꯤ ꯄꯥꯝꯃꯤ꯫ ꯑꯗꯣ ꯅꯨꯄꯤꯗꯨꯒ ꯑꯩꯅ ꯍꯥꯏꯒꯗꯣꯏꯁꯤꯁꯨ ꯀꯃꯥꯏ ꯍꯥꯏꯗꯣꯏꯅꯣ, ꯑꯃꯗꯤ ꯃꯥꯅ ꯑꯩꯉꯣꯟꯗ ꯄꯥꯝꯕ꯭ꯔꯥ ꯄꯥꯝꯗꯕ꯭ꯔꯥ ꯑꯗꯨꯃꯁꯨ ꯑꯩ ꯈꯪꯗꯦ꯫ ꯈꯪꯗꯦꯗ, ꯑꯩ ꯒ꯭ꯌꯥꯟ ꯑꯃ ꯇꯥꯗꯦ꯫ ꯋꯦꯜ, ꯑꯩ ꯅꯉꯣꯟꯗ ꯇꯤꯞꯁ ꯈꯔ ꯄꯤꯕ ꯉꯝꯒꯅꯤ꯫ ꯅꯪ ꯃꯉꯣꯟꯗ ꯏꯝꯄ꯭ꯔꯦꯁ ꯇꯧꯕ ꯌꯥꯒꯅꯤ꯫ ꯑꯣ, ꯅꯥꯏꯁ꯫ ꯀꯔꯤ ꯇꯤꯞꯁ? ꯅꯨꯄꯤꯗꯣ ꯑꯗꯨꯒꯤ ꯃꯅꯤꯡꯗ ꯅꯪ ꯀꯣꯏ ꯏꯟꯅꯒꯗꯕꯅꯤ, ꯃꯉꯣꯟꯗ ꯊꯥꯔꯣꯏꯗꯕꯅꯤ꯫ ꯑꯗꯨꯗꯒꯤ ꯑꯇꯣꯞꯄ ꯅꯨꯄꯥꯅ ꯃꯥꯒꯤ ꯃꯅꯥꯛꯇ ꯆꯪꯍꯜꯂꯣꯏꯗꯕꯅꯤ꯫ ꯑꯩꯒꯤ ꯒꯔꯜꯐ꯭ꯔꯦꯟ ꯂꯩꯔꯝꯕꯗꯣ, ꯑꯗꯨꯗꯣ ꯃꯥꯒꯤ ꯃꯅꯥꯛꯇ ꯅꯨꯄꯥ ꯑꯃꯈꯛ ꯅꯣꯡꯃ ꯆꯪꯉꯛꯏꯕ꯫ ꯑꯗꯨꯒ ꯑꯩꯅ ꯁꯤꯔꯤꯒꯤ ꯃꯊꯛꯇꯒꯤ ꯑꯩꯅ ꯃꯈꯥꯗ ꯏꯟꯊꯔꯒ ꯃꯥꯗꯣ ꯍꯣꯁꯄꯤꯇꯥꯜ ꯌꯧꯈ꯭ꯔꯦ꯫ Problem solve. ꯋꯥꯠ? ꯔꯤꯂꯦꯛꯁ꯫ ꯑꯩ ꯐꯥꯒꯤ ꯁꯨꯝ ꯇꯧꯕꯩ ꯋꯥꯅꯤ꯫ ꯅꯠꯇ꯭ꯔꯒ ꯑꯁꯦꯡꯕꯅꯤ꯫ ꯃꯥꯒꯤ ꯃꯁꯛꯇꯣ ꯎꯔ ꯎꯔꯒ ꯑꯉꯥꯎ ꯑꯐꯩꯗꯧꯅ ꯃꯥꯟꯁꯤꯜꯂꯛꯏ꯫ ꯑꯗꯨꯗꯒꯤ ꯑꯩ ꯈꯟꯖꯤꯜꯂꯛꯑꯦ, ꯁꯤꯒꯗꯤ ꯀꯨꯏꯅ ꯋꯥꯔꯤ ꯁꯨꯅꯕ ꯌꯥꯗ꯭ꯔꯦ꯫ ꯑꯗꯨꯅ ꯑꯩ ꯗꯤꯁꯀꯅꯦꯛ ꯇꯧꯔꯒꯦ ꯍꯥꯏꯗꯨꯅ꯫ ꯍꯥꯏ, ꯑꯩꯅ ꯉꯥꯡꯉꯤꯁꯦ ꯇꯥꯔꯤꯕ꯭ꯔꯣ ꯅꯪꯕꯣ? ꯃꯇꯝꯁꯤꯁꯨ ꯌꯥꯝ ꯊꯦꯡꯖꯤꯜꯂꯛꯑꯦ, ꯏꯌꯥꯝꯕ꯫ ꯑꯗꯨꯗꯤ ꯑꯩ ꯀꯩꯅꯣ ꯇꯧꯔꯒꯦ, ꯇꯨꯝꯅꯕ ꯇꯧꯔꯒꯦꯀꯣ꯫ ꯍꯥ? ꯀꯔꯤ ꯃꯇꯤꯛ ꯂꯩꯔꯗꯅ ꯅꯪ ꯑꯩꯒ ꯋꯥꯔꯤ ꯁꯨꯅꯔꯝꯕꯗꯒꯤ ꯇꯨꯃꯤꯟꯅ ꯇꯣꯛꯀꯦ ꯍꯥꯏꯔꯤꯕ, ꯍꯥ? ꯑꯩꯒ ꯋꯥꯔꯤ ꯁꯨꯅꯔꯒ ꯇꯨꯃꯤꯟꯅ ꯆꯠꯈꯤꯕ ꯌꯥꯔꯣꯏ꯫ ꯑꯩꯒ ꯇꯆꯇ ꯂꯩꯔꯝꯃꯒ ꯊꯥꯗꯣꯛꯑ ꯆꯠꯄ ꯃꯤꯗ ꯑꯩ ꯀꯩꯗꯧꯏ ꯅꯪ ꯈꯪꯕ꯭ꯔꯥ? ꯍꯥ? ꯑꯩ ꯍꯧꯖꯤꯛ ꯅꯉꯣꯟꯗ ꯌꯦꯡꯍꯜꯂꯒꯦ꯫ ꯁꯔꯄ꯭ꯔꯥꯏꯖꯁꯦ ꯌꯦꯡꯅꯕ ꯅꯪ ꯔꯦꯗꯤꯔꯥ? ꯑꯗꯨꯗꯤ 1, 2, 3, ꯒꯣ! ꯃꯗꯨꯒꯤ ꯗ꯭ꯔꯤꯁ꯭ꯌꯗꯨ ꯎꯕꯗ ꯑꯩ ꯄꯨꯡꯉꯛ ꯉꯛꯈꯤ, ꯂꯋꯥꯏ ꯂꯇꯣꯟ ꯁꯥꯠꯈꯤ꯫ ꯅꯨꯄꯤ ꯑꯃꯈꯛ ꯃꯈꯣꯡ ꯃꯈꯨꯠ ꯄꯨꯟꯗꯨꯅ ꯃꯍꯥꯛꯀꯤ ꯃꯊꯛꯇ ꯗꯦꯗ ꯕꯣꯗꯤ ꯑꯃꯈꯛ ꯄꯠꯂ ꯄꯨꯝꯂꯕ ꯃꯁꯥꯗꯒꯤ ꯆꯦꯟꯊꯔꯛꯄ ꯇꯤꯟ ꯃꯌꯥꯝꯗꯨꯅ ꯅꯨꯄꯤꯗꯨꯒꯤ ꯃꯁꯥꯗ ꯂꯣꯏꯅ ꯃꯌꯥꯗꯣ, ꯃꯃꯤꯠꯇꯣ, ꯃꯅꯥꯇꯣꯟꯗꯣ ꯂꯣꯏꯅ ꯆꯪꯈꯤ꯫ ꯑꯃꯗꯤ ꯅꯨꯄꯤꯗꯣ ꯃꯃꯤꯠ ꯄꯥꯡꯊꯣꯔꯛꯂꯒ ꯋꯦꯕꯀꯦꯝ ꯂꯣꯝꯗ ꯌꯦꯡꯂꯛꯈꯤ꯫ ꯑꯃꯗꯤ ꯃꯃꯤꯠꯇꯨꯅ "ꯑꯩꯕꯨ ꯍꯦꯜꯞ ꯇꯧꯕꯤꯌꯨ, ꯑꯩꯕꯨ ꯍꯦꯜꯞ ꯇꯧꯕꯤꯌꯨ" ꯍꯥꯏꯕꯒꯤ ꯃꯤꯠꯌꯦꯡ ꯑꯃꯒ ꯈꯣꯜꯂꯥꯎ ꯑꯃꯒ ꯂꯣꯏꯅꯅ ꯃꯃꯤꯠꯇꯨ ꯌꯦꯡꯂꯛꯈꯤ꯫ ꯃꯁꯤꯅꯤ ꯑꯦꯟꯊꯅꯤꯅ ꯉꯁꯥꯏꯗꯒꯤ ꯂꯨꯁꯤ ꯍꯥꯏꯔꯤꯕ ꯃꯍꯥꯛꯀꯤ ꯂꯣꯏꯖꯕ ꯁꯥ, ꯂꯣꯏꯖꯕ ꯍꯨꯏꯗꯨꯒꯤ ꯃꯔꯝꯗ ꯍꯥꯏꯖꯔꯛꯄ ꯁꯤꯀ꯭ꯔꯦꯠꯇꯣ ꯃꯁꯤ ꯑꯣꯏꯔꯝꯂꯦ꯫ ꯂꯨꯁꯤꯕꯨ ꯑꯩꯅ ꯊꯋꯥꯏꯗꯒꯤꯁꯨ ꯍꯦꯟꯅ ꯅꯨꯡꯁꯤꯖꯈꯤ꯫ ꯑꯗꯨꯕꯨ ꯃꯥꯅ ꯃꯥꯒꯤ ꯑꯦꯛꯁ ꯕꯣꯏꯐ꯭ꯔꯦꯟꯒꯤꯗꯃꯛꯇ ꯑꯩꯉꯣꯟꯗ ꯊꯥꯗꯣꯛꯑꯝꯃꯤ꯫ ꯍꯥ? ꯃꯥꯅ ꯑꯦꯛꯁ ꯕꯣꯏꯐ꯭ꯔꯦꯟꯒꯤꯗꯃꯛꯇ ꯊꯥꯗꯣꯛꯑꯝꯃꯕꯅꯤꯅ ꯑꯩꯅ ꯃꯥꯒꯤ ꯑꯦꯛꯁ ꯕꯣꯏꯐ꯭ꯔꯦꯟꯗꯨꯒ ꯂꯣꯏꯅꯅ ꯃꯥꯕꯨꯁꯨ ꯑꯩꯅ ꯐꯃꯨꯡꯗ ꯍꯤꯞꯄꯟꯗꯨꯅ ꯊꯝꯂꯦ꯫ ꯍꯧꯖꯤꯛ ꯃꯥ ꯄꯨꯟꯁꯤ ꯆꯨꯞꯄꯒꯤ ꯑꯣꯏꯅ ꯑꯦꯛꯁ ꯕꯣꯏꯐ꯭ꯔꯦꯟꯒ ꯀꯣꯟꯁꯤꯟꯅꯗꯨꯅ ꯂꯩꯔꯒꯅꯤ꯫ ꯍꯧꯖꯤꯛ ꯃꯕꯥꯅꯤꯕꯨ ꯀꯅꯥꯃꯠꯇꯅ ꯁꯦꯄꯔꯦꯠ ꯇꯧꯕ ꯉꯝꯂꯔꯣꯏ꯫ ꯑꯗꯨꯗꯒꯤ ꯃꯉꯣꯟꯗꯒꯤ ꯆꯦꯟꯊꯔꯛꯂꯤꯕ ꯇꯤꯟ ꯃꯌꯥꯝꯁꯤꯅ ꯂꯨꯁꯤꯒꯤ ꯍꯛꯆꯥꯡꯕꯨ ꯇꯞ ꯇꯞꯅ, ꯇꯞ ꯇꯞꯅ ꯆꯥꯕꯗꯣ ꯑꯩ ꯌꯦꯡꯂꯒꯅꯤ, ꯄꯦꯟꯅ, ꯃꯤꯠ ꯄꯦꯟꯅ꯫ ꯉꯥꯎꯔꯕꯣ? ꯍꯥ? ꯅꯪ ꯉꯥꯎꯔꯕꯣ? ꯃꯀꯣꯛ ꯐꯠꯇ꯭ꯔꯕꯣ ꯅꯪ? ꯍꯥ? ꯑꯗꯨꯃꯥꯏꯅ ꯇꯧꯔꯤꯕꯗꯣ ꯀꯔꯤꯒꯤꯅꯣ? ꯑꯩ ꯍꯧꯖꯤꯛ ꯄꯨꯂꯤꯁꯇ ꯐꯣꯟ ꯇꯧꯒꯅꯤ ꯑꯃꯗꯤ ꯅꯪꯕꯨ ꯐꯥꯍꯟꯒꯅꯤ, ꯑꯦꯔꯦꯁ ꯇꯧꯍꯟꯒꯅꯤ ꯑꯩꯅ꯫ ꯅꯪꯅ ꯉꯝꯂꯕꯗꯤ ꯑꯩꯕꯨ ꯊꯤꯕꯤꯌꯨ꯫ ꯅꯪꯅ ꯉꯝꯂꯕꯗꯤ ꯑꯩꯕꯨ ꯊꯤꯕ ꯉꯝꯕ꯭ꯔꯥ ꯌꯦꯡꯉꯣ꯫ ꯊꯤꯕ ꯉꯝꯗ꯭ꯔꯒꯅ ꯀꯩꯗꯧꯕ? ꯒꯨꯗ ꯕꯥꯏ, ꯃꯦꯛꯁ, ꯒꯨꯗ ꯕꯥꯏ꯫ ꯗꯤꯁꯀꯅꯦꯛ ꯇꯧꯒꯅꯨ, ꯗꯤꯁꯀꯅꯦꯛ ꯇꯧꯒꯅꯨ꯫ Have a sweet dreams. Goodbye, Max. ꯅꯣ, ꯉꯥꯏꯈꯣ, ꯉꯥꯏꯈꯣ꯫ ꯅꯨꯃꯤꯠꯇꯨꯗ ꯑꯩ ꯄꯨꯂꯤꯁꯀꯤ ꯅꯥꯛꯇ ꯆꯠꯂꯒ FIR ꯑꯃ ꯏꯍꯟꯈꯤ꯫ ꯃꯈꯣꯏꯅ ꯖꯦꯛꯁꯟꯚꯤꯂꯦꯒꯤ ꯄꯨꯂꯤꯁꯁꯤꯡꯒ ꯄꯥꯎ ꯐꯥꯎꯅꯔꯕꯁꯨ ꯊꯤꯕ ꯐꯪꯈꯤꯗꯦ꯫ ꯑꯣꯃꯦꯒꯜ ꯁꯥꯏꯠꯇꯒꯤ ꯃꯥꯔꯛ ꯑꯃ ꯊꯤꯕ ꯍꯥꯏꯕꯁꯦ ꯑꯆꯧꯕ ꯁꯃꯨꯗ꯭ꯔꯗꯒꯤ ꯉꯥ ꯃꯆꯥ ꯑꯃ ꯊꯤꯕꯒ ꯄꯥꯡꯈꯛꯅꯤ꯫ ꯑꯩ ꯈꯪꯉꯤ, ꯃꯥꯒꯤ ꯑꯁꯦꯡꯕ ꯃꯤꯡꯁꯨ ꯑꯦꯟꯊꯣꯅꯤ ꯑꯣꯏꯔꯝꯃꯣꯏ꯫ ꯑꯗꯨꯕꯨ ꯅꯨꯄꯤꯗꯨ ꯍꯧꯖꯤꯛ ꯍꯤꯡꯂꯝꯂꯒꯅꯤ ꯍꯥꯏꯕꯁꯨ ꯊꯥꯖꯗꯦ, ꯑꯦꯟ ꯍꯤꯡꯂꯝꯕ ꯇꯥꯔꯕꯁꯨ ꯃꯥꯗꯤ ꯌꯥꯝ ꯋꯥꯅ ꯁꯤꯔꯒꯅꯤ꯫